ꯉꯁꯤ ꯅꯨꯃꯤꯠ ꯌꯨꯡꯕ ꯄꯨꯡ 12 ꯈꯔ ꯍꯦꯜꯂꯛꯄ ꯑꯗꯨꯋꯥꯏꯗ ꯁꯤꯡꯖꯃꯩ ꯃꯌꯦꯡꯕꯝ ꯂꯩꯀꯥꯏꯗ ꯂꯩꯕ ꯑꯀꯣꯏꯖꯝ ꯁꯥꯟꯇꯤꯀꯨꯃꯥꯔ, ꯔꯤꯇꯥꯌꯔ MPS ꯑꯣꯐꯤꯁꯥꯔꯕꯨ ꯃꯍꯥꯛꯀꯤ ꯃꯅꯥꯎꯅꯨꯄꯥꯒꯤ ꯃꯆꯥꯅꯨꯄꯥ ꯑꯀꯣꯏꯖꯝ ꯀꯤꯁꯟ, ꯆꯍꯤ 25ꯅ ꯅꯣꯡꯃꯩꯅ ꯀꯥꯞꯄꯗꯒꯤ ꯁꯣꯛꯇꯨꯅ ꯍꯧꯖꯤꯛ ꯔꯥꯖ ꯃꯦꯗꯤꯁꯤꯇꯤꯗ ꯂꯩꯀꯠꯅꯔꯝꯕ ꯑꯗꯨ ꯂꯩꯈꯤꯗ꯭ꯔꯦ ꯍꯥꯏꯔꯤ꯫ ꯃꯍꯥꯛ ꯆꯦꯁꯀꯤ ꯃꯊꯛ ꯊꯪꯕ ꯁꯔꯨꯛꯇ ꯅꯣꯡꯃꯩ ꯃꯔꯨ ꯑꯍꯨꯝ ꯄꯥꯟꯕꯗꯒꯤ ꯑꯔꯨꯕ ꯐꯤꯕꯝꯗ ꯂꯩꯀꯠꯅꯔꯛꯈꯤꯕꯅꯤ꯫ ꯇꯨꯡꯗ ꯅꯣꯡꯃꯩ ꯃꯆꯥ ꯄꯤꯁꯇꯣꯜꯅ ꯁꯥꯟꯇꯤꯀꯨꯃꯥꯔ ꯀꯥꯞꯄꯝꯃꯒ ꯃꯊꯛꯇ ꯆꯦꯟꯈꯠꯈ꯭ꯔꯒ ꯀꯤꯁꯟ ꯃꯊꯟꯇ ꯃꯀꯣꯛꯇ ꯅꯣꯡꯃꯩꯅ ꯀꯥꯞꯁꯤꯟꯖꯗꯨꯅ ꯁꯨꯁꯥꯏꯗ ꯇꯧꯈꯤꯕꯅꯤ ꯍꯥꯏꯅ ꯄꯥꯎ ꯑꯃꯅ ꯃꯈꯥ ꯇꯥꯔꯤ꯫ ꯃꯈꯥ ꯇꯥꯕ ꯄꯥꯎ ꯃꯌꯥꯝ ꯄꯨꯟꯅ ꯉꯥꯏꯃꯤꯟꯅꯁꯤ꯫ ꯁꯉꯥꯏ ꯐꯦꯁꯇꯤꯚꯦꯜ ꯄꯥꯡꯊꯣꯛꯄ ꯌꯥꯔꯣꯏ ꯍꯥꯏꯕꯒꯤ ꯃꯔꯛꯇ ꯑꯀꯟꯕ ꯏꯍꯧ ꯍꯧꯔꯛꯄꯗꯒꯤ ꯉꯁꯤꯁꯨ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ IDPꯁꯤꯡꯅ ꯈꯣꯡꯖꯪ ꯆꯪꯁꯤꯟꯈꯤ꯫ ꯂꯣꯏꯅꯅ ꯈꯨꯔꯥꯏ ꯂꯝꯂꯣꯡꯗꯁꯨ ꯑꯀꯟꯕ ꯏꯍꯧ ꯍꯧꯔꯛꯄꯗꯒꯤ ꯁꯦꯀꯨꯔꯤꯇꯤ ꯐꯣꯔꯁ ꯑꯃꯁꯨꯡ ꯃꯤꯆꯝ ꯃꯤꯌꯥꯝ ꯑꯅꯤꯒꯤ ꯃꯔꯛꯇ ꯑꯀꯟꯕ ꯃꯑꯣꯡꯗ ꯃꯨꯛꯅꯔꯛꯄꯗꯒꯤ ꯇꯤꯌꯔ ꯒ꯭ꯌꯥꯁ, ꯃꯣꯛ ꯕꯣꯝ ꯀꯥꯞꯇꯨꯅ ꯁꯦꯀꯨꯔꯤꯇꯤ ꯐꯣꯔꯁꯀꯤ ꯃꯥꯏꯀꯩꯗꯒꯤ ꯑꯀꯟꯕ ꯂꯥꯛꯁꯤꯟꯅꯅꯕ ꯍꯣꯠꯅꯔꯛꯄꯒꯤ ꯃꯥꯏꯀꯩꯗ ꯁꯦꯀꯨꯔꯤꯇꯤ ꯐꯣꯔꯁꯀꯤ ꯃꯥꯏꯀꯩꯗꯁꯨ ꯑꯃꯁꯨꯡ ꯃꯤꯆꯝ ꯃꯤꯌꯥꯝꯒꯤ ꯃꯔꯛꯇꯁꯨ ꯑꯁꯣꯛ ꯑꯄꯟ ꯌꯥꯎꯅꯈ꯭ꯔꯕꯒꯤ ꯁꯛꯇꯝ ꯑꯃ꯫ ꯍꯣꯇꯦꯜꯗ ꯅꯣꯡꯃꯩ ꯀꯥꯞꯄꯗ ꯃꯤꯑꯣꯏ ꯑꯃ ꯁꯤꯔꯦ, ꯑꯅꯤ ꯁꯣꯛꯂꯤ꯫ ꯍꯤꯃꯥꯆꯜ ꯄ꯭ꯔꯗꯦꯁꯀꯤ ꯎꯅꯥ ꯗꯤꯁꯇ꯭ꯔꯤꯛꯇ ꯂꯩꯕ ꯍꯣꯇꯦꯜ ꯑꯃꯗ ꯊꯣꯛꯈꯤꯕ ꯅꯣꯡꯃꯩ ꯀꯥꯞꯄꯒꯤ ꯊꯧꯗꯣꯛ ꯑꯃꯗ ꯃꯤꯑꯣꯏ ꯑꯃ ꯁꯤꯈꯤꯕꯒ ꯂꯣꯏꯅꯅ ꯑꯇꯣꯞꯄ ꯑꯅꯤꯅ ꯑꯔꯨꯕ ꯐꯤꯕꯝꯗ ꯁꯣꯛꯂꯦ ꯍꯥꯏꯅ ꯄꯨꯂꯤꯁꯅ ꯐꯣꯡꯗꯣꯛꯈ꯭ꯔꯤ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯎꯅꯥ ꯗꯤꯁꯇ꯭ꯔꯤꯛꯀꯤ ꯂꯥꯜꯁꯤꯡꯒꯤꯗ ꯂꯩꯕ ꯍꯣꯇꯦꯜ ꯑꯗꯨꯗ ꯉꯔꯥꯡ ꯅꯨꯃꯤꯗꯥꯡ ꯄꯥꯡꯊꯣꯛꯄ ꯕꯥꯔꯊꯗꯦ ꯄꯥꯔꯇꯤ ꯑꯃꯒꯤ ꯃꯅꯨꯡꯗ ꯃꯤꯑꯣꯏ ꯀꯥꯡꯕꯨ ꯑꯅꯤꯒꯤ ꯃꯔꯛꯇ ꯅꯤꯡꯉꯥꯏ ꯁꯪꯗꯥꯡꯅꯔꯛꯄꯗꯒꯤ ꯅꯣꯡꯃꯩ ꯀꯥꯞꯄꯒꯤ ꯊꯧꯗꯣꯛꯇꯨ ꯊꯣꯛꯈꯤꯕꯅꯤ꯫ ꯃꯍꯥꯛꯅ ꯍꯥꯏꯈꯤ, ꯃꯤꯑꯣꯏ ꯀꯥꯡꯕꯨ ꯑꯅꯤꯗꯨꯒꯤ ꯃꯔꯛꯇ ꯑꯃꯅ ꯅꯣꯡꯃꯩ ꯀꯥꯞꯄꯗꯨꯅ ꯃꯤꯑꯣꯏ ꯑꯃ ꯈꯨꯗꯛꯇ ꯁꯤꯕꯒ ꯂꯣꯏꯅꯅ ꯑꯇꯣꯞꯄ ꯑꯅꯤꯅ ꯑꯔꯨꯕ ꯐꯤꯕꯝꯗ ꯁꯣꯛꯈꯤ꯫ ꯂꯩꯈꯤꯗ꯭ꯔꯕ ꯃꯤꯑꯣꯏ ꯑꯗꯨꯒꯤ ꯃꯃꯤꯡ ꯑꯁꯨ ꯄꯨꯔꯤ ꯀꯧꯏ꯫ ꯎꯅꯥ ꯇꯥꯎꯟ ꯃꯅꯥꯛꯇ ꯂꯩꯕ ꯁꯟꯇꯣꯈꯒꯔꯗꯒꯤꯅꯤ ꯍꯥꯏꯅ ꯐꯣꯡꯗꯣꯛꯂꯗꯨꯅ ꯑꯣꯐꯤꯁꯤꯌꯦꯜꯁꯤꯡꯗꯨꯅ ꯍꯥꯏꯈꯤ꯫ ꯑꯁꯣꯛꯄꯁꯤꯡꯗꯨ ꯑꯍꯥꯟꯕꯗ ꯃꯅꯥꯛ ꯅꯛꯄ ꯍꯣꯁꯄꯤꯇꯥꯜ ꯑꯃꯗ ꯄꯨꯈꯠꯂꯕ ꯃꯇꯨꯡ ꯆꯇꯤꯁꯒꯔꯗ ꯂꯩꯕ PGI ꯍꯣꯁꯄꯤꯇꯥꯜꯗ ꯔꯤꯐꯔ ꯇꯧꯈ꯭ꯔꯦ꯫ ꯊꯧꯗꯣꯛꯇꯨꯒꯤ ꯃꯇꯥꯡꯗ ꯄꯨꯂꯤꯁꯅ ꯀꯦꯁ ꯑꯃ ꯂꯧꯈꯠꯄꯒ ꯂꯣꯏꯅꯅ ꯊꯤꯒꯠꯄꯒꯤ ꯊꯕꯛ ꯆꯠꯊꯔꯤ ꯍꯥꯏꯅ ꯃꯍꯥꯛꯅ ꯐꯣꯡꯗꯣꯛꯂꯤ꯫ ꯔꯦꯞ ꯀꯦꯁ, ꯃꯤꯑꯣꯏ ꯑꯃ ꯄꯨꯟꯁꯤꯒꯤ ꯐꯥꯗꯣꯛ ꯄꯤꯈ꯭ꯔꯦ꯫ ꯆꯍꯤ 4 ꯈꯛꯇ ꯉꯥꯏꯔꯤꯕꯤ ꯅꯨꯄꯤ ꯃꯆꯥ ꯑꯃ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯕꯒꯤ ꯃꯔꯥꯜꯗ ꯎꯠꯇꯔ ꯄ꯭ꯔꯗꯦꯁꯀꯤ ꯁꯣꯟꯚꯗ꯭ꯔꯥ ꯗꯤꯁꯇ꯭ꯔꯤꯛꯀꯤ ꯁ꯭ꯄꯦꯁꯦꯜ ꯄꯣꯛꯁꯣ ꯀꯣꯔꯠ ꯑꯃꯅ ꯃꯤꯑꯣꯏ ꯑꯃ ꯄꯨꯟꯁꯤꯒꯤ ꯐꯥꯗꯣꯛ ꯄꯤꯈ꯭ꯔꯦ꯫ ꯁꯣꯟꯚꯗ꯭ꯔꯥꯒꯤ ꯁ꯭ꯄꯦꯁꯦꯜ ꯄꯣꯛꯁꯣ ꯀꯣꯔꯠꯀꯤ ꯖꯖ ꯑꯃꯤꯠ ꯕꯤꯔ ꯁꯤꯡꯍꯅ ꯉꯔꯥꯡ ꯕ꯭ꯔꯤꯖꯦꯁ ꯀꯨꯃꯥꯔ ꯁꯤꯡꯍ ꯑꯦꯂꯥꯏꯁ ꯁꯣꯇꯨ, ꯆꯍꯤ 23 ꯀꯧꯕ ꯃꯤꯑꯣꯏ ꯑꯗꯨ IPC ꯑꯃꯁꯨꯡ Protection of Children from Sexual Offence Actꯀꯤ ꯃꯔꯤ ꯂꯩꯅꯕ ꯁꯦꯛꯁꯟꯁꯤꯡꯒꯤ ꯃꯈꯥꯗ ꯃꯔꯥꯜ ꯂꯩꯔꯦ ꯍꯥꯏꯈꯤ꯫ ꯀꯣꯔꯠꯅ ꯃꯍꯥꯛꯄꯨ ꯄꯨꯟꯁꯤꯒꯤ ꯐꯥꯗꯣꯛ ꯄꯤꯕꯒꯤ ꯃꯊꯛꯇ ꯂꯨꯄꯥ ꯂꯥꯈ 1ꯒꯤ ꯐꯥꯏꯟꯁꯨ ꯇꯧꯈꯤ꯫ ꯗꯤꯁꯇ꯭ꯔꯤꯛ ꯒꯚꯔꯟꯃꯦꯟꯠ ꯑꯦꯗꯚꯣꯀꯦꯠ ꯅꯤꯔꯥꯖ ꯀꯨꯃꯥꯔ ꯁꯤꯡꯍꯅ ꯐꯣꯡꯗꯣꯛꯄꯒꯤ ꯃꯇꯨꯡ ꯏꯟꯅ, ꯈꯟꯕꯤꯛ ꯑꯁꯤꯅ ꯇꯝꯊꯤꯔꯕ ꯀ꯭ꯔꯥꯏꯝ ꯑꯁꯤ ꯆꯍꯤ ꯑꯁꯤꯒꯤ ꯐꯦꯕ꯭ꯔꯨꯋꯥꯔꯤꯗ ꯆꯠꯊꯈꯤꯕꯅꯤ꯫ ꯅꯥꯀꯜ ꯑꯅꯤꯃꯛꯀꯤ ꯑꯥꯔꯒꯨꯃꯦꯟ ꯇꯥꯔꯕ ꯃꯇꯨꯡ ꯀꯣꯔꯠꯅ ꯉꯔꯥꯡ ꯃꯍꯥꯛꯄꯨ ꯂꯨꯄꯥ ꯂꯥꯈ 1ꯒꯤ ꯐꯥꯏꯟꯒ ꯂꯣꯏꯅꯅ ꯄꯨꯟꯁꯤꯒꯤ ꯐꯥꯗꯣꯛ ꯄꯤꯈꯤꯕꯅꯤ ꯍꯥꯏꯅꯁꯨ ꯃꯍꯥꯛꯅ ꯐꯣꯡꯗꯣꯛꯂꯤ꯫ ꯄꯥꯀꯤꯁꯇꯥꯟꯒꯤ ꯑꯋꯥꯡ ꯅꯣꯡꯆꯨꯞ ꯇꯦꯔꯣꯔꯤꯁ ꯇꯔꯦꯠ ꯁꯤꯈ꯭ꯔꯦ꯫ ꯄꯥꯀꯤꯁꯇꯥꯟꯒꯤ ꯑꯋꯥꯡ ꯅꯣꯡꯆꯨꯞ ꯊꯪꯕ ꯁꯔꯨꯛ ꯈꯦꯕꯔ ꯄꯥꯈꯇꯨꯟꯈ꯭ꯋꯥ, KP province ꯇꯣꯉꯥꯟ ꯇꯣꯉꯥꯟꯕ ꯑꯣꯄꯔꯦꯁꯟ ꯑꯍꯨꯝꯗ ꯇꯦꯔꯣꯔꯤꯁ ꯇꯔꯦꯠ ꯁꯤꯈ꯭ꯔꯦ ꯍꯥꯏꯅ ꯃꯤꯂꯤꯇꯔꯤꯅ ꯁꯒꯣꯜꯁꯦꯟ ꯅꯨꯃꯤꯠꯇ ꯐꯣꯡꯗꯣꯛꯈ꯭ꯔꯦ꯫ ꯁꯦꯀ꯭ꯌꯨꯔꯤꯇꯤ ꯐꯣꯔꯁꯁꯤꯡꯅ ꯅꯕꯦꯝꯕꯔ 18ꯗꯒꯤ 19 ꯐꯥꯎꯕ ꯈꯤꯕꯔ ꯄꯈꯇꯨꯟꯈ꯭ꯋꯥ ꯄ꯭ꯔꯣꯚꯤꯟꯁꯀꯤ ꯃꯣꯍꯝꯃꯗ, ꯂꯛꯀꯤ ꯃꯔꯋꯥꯠ ꯑꯃꯁꯨꯡ ꯇꯦꯡ ꯗꯤꯁꯇ꯭ꯔꯤꯛꯁꯤꯡꯗ ꯏꯟꯇꯦꯂꯤꯖꯦꯟꯁ ꯕꯦꯁ ꯑꯣꯄꯔꯦꯁꯟꯁꯤꯡ ꯆꯠꯊꯈꯤ ꯍꯥꯏꯅ ꯄꯥꯀꯤꯁꯇꯥꯟ ꯑꯥꯔꯃꯤꯒꯤ media wing Inter Services Public Relation, ISPRꯅ ꯆꯦꯔꯣꯜ ꯑꯃꯗ ꯐꯣꯡꯗꯣꯛꯂꯤ꯫ ꯆꯠꯊꯕ ꯑꯣꯄꯔꯦꯁꯟ ꯃꯅꯨꯡꯗ ꯁꯦꯀ꯭ꯌꯨꯔꯤꯇꯤ ꯐꯣꯔꯁꯁꯤꯡ ꯑꯃꯁꯨꯡ ꯇꯦꯔꯣꯔꯤꯁꯁꯤꯡꯒꯤ ꯃꯔꯛꯇ ꯑꯀꯟꯕ ꯃꯑꯣꯡꯗ ꯅꯣꯡꯃꯩ ꯀꯥꯞꯅꯕꯗ ꯇꯦꯔꯣꯔꯤꯁ ꯃꯔꯤ ꯁꯤꯈꯤ ꯍꯥꯏꯅ ISPRꯅ ꯆꯦꯔꯣꯜ ꯑꯃꯅ ꯍꯥꯏꯔꯤ꯫ ꯑꯇꯣꯞꯄ ꯑꯣꯄꯔꯦꯁꯟꯗ ꯂꯛꯀꯤ ꯃꯔꯋꯥꯠ ꯗꯤꯁꯇ꯭ꯔꯤꯛ ꯇꯦꯔꯣꯔꯤꯁ ꯑꯅꯤ ꯅ꯭ꯌꯨꯇ꯭ꯔꯦꯂꯥꯏꯖ ꯇꯧꯈꯤ ꯍꯥꯏꯅꯁꯨ ISPRꯅ ꯐꯣꯡꯗꯣꯛꯈꯤ꯫ ꯄ꯭ꯔꯣꯚꯤꯟꯁ ꯑꯗꯨꯒꯤ ꯇꯦꯡ ꯗꯤꯁꯇ꯭ꯔꯤꯛꯇ ꯊꯣꯛꯈꯤꯕ ꯑꯍꯨꯝꯁꯨꯕ ꯏꯟꯀꯥꯎꯟꯇꯔꯗ ꯇꯦꯔꯣꯔꯤꯁ ꯑꯃ ꯁꯤꯈꯤ ꯍꯥꯏꯅ ISPRꯅ ꯍꯥꯏꯈꯤ꯫ ꯃꯐꯝ ꯑꯗꯨꯗꯒꯤ ꯑꯇꯩ ꯇꯦꯔꯣꯔꯤꯁ ꯂꯩꯔꯝꯂꯕꯗꯤ ꯂꯣꯏꯁꯤꯟꯅꯅꯕ ꯁꯦꯅꯤꯇꯥꯏꯖꯦꯁꯟ ꯑꯣꯄꯔꯦꯁꯟ ꯆꯠꯊꯔꯤ ꯍꯥꯏꯅꯁꯨ ISPRꯅ ꯍꯥꯏꯈꯤ꯫ ꯃꯤꯂꯤꯇꯔꯤꯅ ꯍꯥꯏꯈꯤ, ꯂꯩꯕꯥꯛ ꯑꯁꯤꯗꯒꯤ ꯇꯦꯔꯣꯔꯤꯖꯝ ꯃꯨꯊꯠꯅꯕ ꯄꯥꯀꯤꯁꯇꯥꯟꯒꯤ ꯁꯦꯀ꯭ꯌꯨꯔꯤꯇꯤ ꯐꯣꯔꯁꯁꯤꯡꯅ ꯑꯆꯦꯠꯄ ꯐꯤꯔꯦꯞ ꯂꯧꯔꯤ꯫ ꯏꯪ 2021ꯗ ꯑꯐꯒꯥꯅꯤꯁꯇꯥꯟꯗ ꯇꯥꯂꯤꯕꯥꯟꯅ ꯁꯛꯇꯤ ꯑꯃꯨꯛ ꯄꯥꯏꯔꯕ ꯃꯇꯨꯡꯗꯒꯤ ꯄꯥꯀꯤꯁꯇꯥꯟꯗ ꯍꯤꯡꯁꯥ ꯍꯦꯟꯒꯠꯂꯛꯂꯤ ꯑꯃꯁꯨꯡ ꯆꯌꯣꯜ ꯈꯔ ꯑꯁꯤꯗ ꯁꯣꯛꯆꯤꯜꯂꯛꯂꯤ꯫ ꯄꯥꯀꯤꯁꯇꯥꯟꯒꯤ ꯑꯋꯥꯡ ꯅꯣꯡꯆꯨꯞ ꯊꯪꯕ ꯁꯔꯨꯛ ꯈꯥꯏꯕꯔ ꯄꯈꯇꯨꯟꯈ꯭ꯋꯥ ꯄ꯭ꯔꯣꯚꯤꯟꯁꯀꯤ ꯂꯛꯀꯤ ꯃꯔꯋꯥꯠ ꯗꯤꯁꯇ꯭ꯔꯤꯛꯇ ꯏꯟꯇꯦꯂꯤꯖꯦꯟꯁ ꯕꯦꯁ꯫ ꯑꯇꯣꯞꯄ ꯄꯥꯎ ꯑꯃꯅ, ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅ ꯇꯔꯀꯤ ꯆꯠꯇ꯭ꯔꯤꯉꯩꯗ ꯔꯁꯤꯌꯥꯅ ꯗ꯭ꯔꯣꯟ 476 ꯑꯃꯗꯤ ꯃꯤꯁꯥꯏꯜ 48ꯅ ꯂꯥꯟꯗꯥꯔꯛꯄꯗꯒꯤ 26 ꯁꯤꯈ꯭ꯔꯦ ꯍꯥꯏꯔꯤ꯫ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯖꯦꯂꯦꯟꯁꯀꯤꯅ ꯔꯁꯤꯌꯥꯒꯤ ꯃꯥꯌꯣꯛꯇ ꯏꯟꯇꯔꯅꯦꯁꯅꯦꯜꯒꯤ ꯊꯥꯛꯇ ꯄ꯭ꯔꯦꯁꯔ ꯀꯌꯥ ꯄꯤꯍꯜꯂꯛꯅꯕꯒꯤ ꯇꯔꯀꯤ ꯆꯠꯇ꯭ꯔꯤꯉꯩ ꯃꯅꯨꯡꯗ ꯔꯁꯤꯌꯥꯅ ꯃꯇꯤꯛ ꯃꯌꯥꯏ ꯂꯩꯔꯕ ꯗ꯭ꯔꯣꯟ 476 ꯑꯃꯗꯤ ꯀ꯭ꯔꯨꯁ ꯃꯤꯁꯥꯏꯜ 48ꯅ ꯂꯥꯟꯗꯥꯔꯛꯄꯗꯒꯤ ꯌꯨꯀ꯭ꯔꯦꯟ ꯃꯤꯆꯝ 26 ꯁꯤꯈ꯭ꯔꯦ꯫ ꯔꯁꯤꯌꯥꯅ ꯀꯥꯞꯁꯤꯜꯂꯛꯄ ꯀ꯭ꯔꯨꯁ ꯃꯤꯁꯥꯏꯜꯁꯤꯡ ꯑꯗꯨ ꯌꯨꯀ꯭ꯔꯦꯟꯒꯤ ꯇꯦꯔꯅꯣꯄꯤꯜ ꯁꯤꯇꯤꯒꯤ ꯋꯥꯡꯂꯕ ꯃꯊꯣꯟ ꯃꯥꯄꯟꯒꯤ ꯕꯤꯜꯗꯤꯡ ꯑꯅꯤꯗ ꯂꯥꯟꯗꯥꯔꯛꯈꯤꯕꯅꯤ꯫ ꯕꯤꯜꯗꯤꯡꯁꯤꯡ ꯑꯗꯨꯗ ꯅꯨꯃꯤꯗꯥꯡꯒꯤ ꯃꯇꯝ ꯑꯣꯏꯕꯅ ꯇꯨꯝꯗꯨꯅ ꯂꯩꯔꯤꯉꯩ ꯃꯅꯨꯡ ꯑꯣꯏꯕꯅ ꯃꯤꯑꯣꯏ 26 ꯁꯤꯈꯤꯕꯒ ꯂꯣꯏꯅꯅ 100ꯔꯣꯝꯅ ꯑꯁꯣꯛ ꯑꯄꯟ ꯅꯪꯈꯤꯕꯅꯤ꯫ ꯑꯗꯨꯒ ꯍꯧꯖꯤꯛꯁꯨ ꯕꯤꯜꯗꯤꯡ ꯑꯅꯤ ꯑꯗꯨ ꯀꯤꯟꯊꯔꯛꯄꯗꯒꯤ ꯃꯤꯑꯣꯏ 22ꯔꯣꯝꯁꯨ ꯊꯤꯕ ꯈꯪꯗꯅ ꯂꯩꯔꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯔꯁꯤꯌꯥꯒꯤ ꯑꯦꯇꯦꯛꯇ ꯁꯤꯈ꯭ꯔꯕ ꯃꯤꯑꯣꯏ 26 ꯑꯗꯨꯒꯤ ꯃꯅꯨꯡꯗ ꯅꯨꯄꯤ ꯑꯉꯥꯡ ꯀꯌꯥ ꯑꯃꯁꯨ ꯌꯥꯎꯔꯤ꯫ ꯂꯣꯏꯅꯅ ꯑꯁꯣꯛ ꯑꯄꯟ ꯌꯥꯎꯈꯤꯕ ꯃꯤꯑꯣꯏ 100ꯔꯣꯝ ꯑꯗꯨꯒꯤ ꯃꯅꯨꯡꯗ ꯑꯉꯥꯡ 16ꯔꯣꯝꯁꯨ ꯌꯥꯎꯔꯤ꯫ ꯆꯍꯤ 3 ꯍꯦꯜꯂꯕ ꯌꯨꯀ꯭ꯔꯦꯟ ꯑꯃꯗꯤ ꯔꯁꯤꯌꯥꯒꯤ ꯂꯥꯟ ꯑꯁꯤ ꯍꯧꯖꯤꯛ ꯐꯥꯎꯕ ꯂꯣꯏꯁꯤꯟꯕ ꯉꯝꯗꯅ ꯂꯩꯔꯤꯕꯁꯤ ꯏꯟꯇꯔꯅꯦꯁꯅꯦꯜꯒꯤ ꯊꯥꯛꯇ ꯔꯁꯤꯌꯥꯗ ꯄꯥꯛ ꯁꯟꯅ ꯄ꯭ꯔꯦꯁꯔ ꯄꯤꯕ ꯉꯝꯗꯕꯒꯤꯅꯤ꯫ ꯃꯔꯝ ꯑꯗꯨꯅ ꯌꯨꯀ꯭ꯔꯦꯟꯒꯤ ꯄ꯭ꯔꯁꯤꯗꯦꯟꯠ ꯚ꯭ꯂꯥꯗꯤꯃꯤꯔ ꯖꯦꯂꯦꯟꯁꯀꯤ ꯇꯔꯀꯤꯗ ꯆꯠꯇꯨꯅ ꯄ꯭ꯔꯁꯤꯗꯦꯟꯠ ꯑꯦꯔꯗꯣꯒꯥꯟꯒ ꯎꯅꯗꯨꯅ ꯔꯁꯤꯌꯥꯗ ꯄ꯭ꯔꯦꯁꯔ ꯄꯤꯍꯜꯂꯛꯅꯕꯒꯤꯗꯃꯛ ꯋꯥꯔꯤ ꯁꯥꯟꯅꯅꯕ ꯇꯔꯀꯤꯗ ꯆꯠꯈꯤꯕꯅꯤ ꯍꯥꯏꯔꯤ꯫ ꯄꯟꯕ ꯌꯥꯕꯗꯤ, ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅꯁꯨ ꯌꯨꯀ꯭ꯔꯦꯟ ꯑꯃꯗꯤ ꯔꯁꯤꯌꯥꯒꯤ ꯂꯥꯟ ꯂꯣꯏꯁꯤꯟꯅꯅꯕ ꯀꯌꯥꯔꯛ ꯍꯣꯠꯅꯈ꯭ꯔꯕꯅꯤ, ꯑꯗꯨꯕꯨ ꯔꯁꯤꯌꯥꯅ ꯃꯄꯨꯡ ꯐꯥꯅ ꯁꯄꯣꯔꯠ ꯇꯧꯗꯕꯗ ꯑꯃꯗꯤ ꯀꯔꯤꯒꯨꯝꯕ ꯂꯥꯟ ꯑꯁꯤ ꯂꯣꯏꯁꯤꯟꯁꯤ ꯍꯥꯏꯔꯒꯗꯤ ꯔꯁꯤꯌꯥꯅ ꯂꯧꯁꯤꯜꯂꯕ ꯌꯨꯀ꯭ꯔꯦꯟꯒꯤ ꯂꯝ ꯃꯆꯦꯠ ꯑꯃꯠꯇ ꯌꯨꯀ꯭ꯔꯦꯟꯗ ꯄꯤꯔꯣꯏ ꯍꯥꯏꯔꯛꯄꯗꯒꯤ ꯂꯥꯟ ꯑꯁꯤ ꯉꯁꯤ ꯐꯥꯎꯕ ꯂꯣꯏꯁꯤꯟꯕ ꯉꯝꯗꯅ ꯂꯥꯛꯈꯤꯕꯅꯤ꯫ ꯍꯧꯈꯤꯕ ꯄꯨꯡ 24ꯒꯤ ꯃꯅꯨꯡꯗ ꯔꯁꯤꯌꯥꯅ ꯀꯥꯞꯁꯤꯜꯂꯛꯈꯤꯕ ꯗ꯭ꯔꯣꯟ 476 ꯑꯃꯗꯤ ꯃꯤꯁꯥꯏꯜ 48 ꯂꯣꯝ ꯑꯗꯨ ꯌꯨꯀ꯭ꯔꯦꯟꯒꯤ ꯑꯦꯌꯔ ꯗꯤꯐꯦꯟꯁ ꯁꯤꯁꯇꯦꯝꯅ ꯀꯥꯞꯊꯔꯝꯗ꯭ꯔꯕꯗꯤ ꯌꯨꯀ꯭ꯔꯦꯟꯗ ꯆꯥꯎꯅ ꯑꯃꯥꯡ ꯑꯇꯥ ꯀꯌꯥ ꯊꯣꯛꯄꯒ ꯂꯣꯏꯅꯅ ꯃꯤꯁꯤ ꯃꯤꯅꯥ ꯀꯌꯥ ꯌꯥꯎꯔꯝꯒꯅꯤ꯫ ꯑꯃꯁꯨꯡ ꯔꯁꯤꯌꯥꯅ ꯌꯨꯀ꯭ꯔꯦꯟꯒꯤ ꯑꯇꯩ ꯑꯇꯣꯞꯄ ꯁꯤꯇꯤꯁꯤꯡꯗꯁꯨ ꯂꯥꯟꯗꯥꯔꯛꯈꯤꯕ ꯑꯗꯨꯗ ꯄꯨꯟꯅ ꯃꯤꯑꯣꯏ 46 ꯂꯣꯝ ꯑꯁꯣꯛ ꯑꯄꯟ ꯅꯪꯈꯤ ꯍꯥꯏꯔꯤ꯫ ꯅꯥꯀꯜ ꯑꯃꯔꯣꯝꯗꯅ ꯌꯨꯀ꯭ꯔꯦꯟꯒꯤ ꯃꯥꯏꯀꯩꯗꯒꯤꯁꯨ ꯔꯁꯤꯌꯥꯒꯤ ꯃꯐꯝ ꯀꯌꯥꯗ ꯑꯃꯦꯔꯤꯀꯥꯒꯤ ꯃꯇꯤꯛ ꯃꯌꯥꯏ ꯂꯩꯔꯕ ꯃꯤꯁꯥꯏꯜ ATACMS ꯀꯥꯞꯁꯤꯜꯂꯛꯇꯨꯅ ꯂꯥꯟꯗꯥꯔꯛꯈꯤ꯫ ꯑꯦꯇꯦꯛ ꯑꯗꯨꯗ ꯕꯤꯜꯗꯤꯡ ꯑꯃꯗꯤ ꯌꯨꯝ ꯀꯌꯥ ꯑꯃ ꯑꯗ ꯊꯣꯛꯈꯤ ꯍꯥꯏꯅꯁꯨ ꯄꯥꯎꯁꯤꯗ ꯃꯈꯥ ꯇꯥꯔꯤ꯫ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫